ꯇꯧꯅꯤ ꯇꯧꯔꯤꯁꯤꯗꯤ꯫ ꯍꯟꯗꯛꯁꯨ ꯇꯣꯅꯥꯎ ꯑꯃꯨꯛ ꯏꯖꯠ ꯃꯥꯡꯕ ꯇꯥꯔꯕꯀꯣ꯫ ꯇꯥ ꯈꯣꯏꯗꯨꯝ, ꯇꯣꯅꯥꯎꯒꯤ ꯏꯖꯠ ꯃꯥꯡꯕ ꯌꯥꯔꯣꯏ꯫ ꯀꯕꯣꯛꯄꯤꯒꯤ ꯁꯦꯟꯗꯨ ꯑꯩꯅ ꯁꯣꯏꯗꯅ ꯁꯤꯡꯒꯅꯤ꯫ ꯃꯁꯤ ꯇꯣꯅꯥꯎ ꯑꯩꯒꯤ ꯂꯦꯡꯗ꯭ꯔꯕ ꯋꯥꯁꯛꯅꯤ꯫ ꯇꯧꯔꯣ, ꯇꯧꯔꯣ꯫ ꯁꯦ, ꯁꯦ, ꯇꯣꯅꯥꯎ, ꯌꯥꯝꯗꯤ ꯌꯥꯝꯗꯦ꯫ ꯈꯨꯂꯥꯡꯈꯥꯡ ꯂꯨꯄꯥ 5 ꯍꯥꯞꯄꯒꯦ꯫ ꯅꯪ ꯗꯥꯎ ꯌꯥꯕ ꯑꯣꯏꯖꯔꯣꯀꯣ꯫ ꯍꯣꯏ, ꯇꯥ ꯈꯣꯏꯗꯨꯝ, ꯅꯅꯥꯎ ꯗꯥꯎ ꯌꯥꯕ ꯑꯣꯏꯖꯔꯒꯦ꯫ ꯏꯇꯩꯃ ꯊꯔꯣ, ꯅꯅꯥꯎ ꯇꯣꯅꯥꯎ, ꯉꯁꯤꯗꯤ ꯏꯇꯩꯃꯒꯤ ꯃꯐꯝꯗ ꯃꯇꯦꯡ ꯃꯆꯥ ꯑꯃꯈꯛ ꯅꯤꯕ ꯂꯥꯛꯆꯔꯤ꯫ ꯂꯥꯠꯅꯗꯅ ꯍꯥꯞꯄꯤꯌꯨ ꯍꯦ ꯏꯇꯩꯃ꯫ ꯍꯩꯃꯥ, ꯇꯣꯅꯥꯎ, ꯅꯪꯕꯨ ꯀꯩꯗꯧꯕ ꯌꯥꯎꯔꯒꯦ? ꯑꯣꯟꯊꯣꯛꯅ ꯌꯦꯡꯕ ꯅꯨꯡꯉꯥꯏꯈꯤꯗ꯭ꯔꯦ ꯍꯥꯏ ꯋꯥꯅꯤ꯫ ꯏꯇꯩꯃ, ꯍꯟꯗꯛꯇꯤ ꯅꯅꯥꯎꯁꯦ ꯌꯥꯝꯅ ꯂꯥꯏꯕꯛ ꯊꯤꯔꯦ꯫ ꯃꯔꯝꯗꯤ ꯀꯣꯟꯅ ꯍꯥꯏꯔꯒꯦ꯫ ꯑꯩꯒꯤ ꯀꯧꯇꯥꯁꯤꯗ ꯁꯦꯜ ꯈꯖꯤꯛꯇ ꯍꯥꯞꯄꯤꯌꯨ꯫ ꯍꯦ, ꯅꯨꯄꯤ, ꯅꯪ ꯇꯣꯅꯥꯎꯗ ꯁꯦꯟꯒ ꯑꯃꯠꯇ ꯄꯤꯕ ꯌꯥꯔꯣꯏꯀꯣ꯫ ꯃꯥꯒꯤꯗꯣ ꯈꯗ꯭ꯔꯛ ꯇꯧꯔꯤꯕꯅꯤ꯫ ꯍꯦ, ꯇꯥ ꯊꯝꯕꯧ, ꯑꯩꯅ ꯇꯧꯔꯤꯁꯦ ꯌꯥꯗꯗꯨꯅ ꯇꯧꯔꯤꯅꯤꯅꯦ꯫ ꯅꯣꯏꯗ ꯃꯇꯦꯡ ꯈꯔ ꯂꯧꯕ ꯂꯥꯛꯏ ꯀꯥꯏꯅ ꯑꯐꯥꯎ ꯁꯥꯔꯛꯀꯅꯨꯀꯣ ꯅꯪ꯫ ꯍꯣꯏ, ꯌꯥꯔꯦ, ꯌꯥꯔꯦ, ꯑꯃꯨꯛ ꯂꯥꯎꯅꯔꯛꯑꯅꯨ꯫ ꯁꯦ, ꯁꯦ, ꯑꯩꯅꯦ ꯂꯨꯄꯥ 5 ꯍꯥꯞꯄꯤꯔꯒꯦꯁꯦ꯫ ꯑꯣ, ꯇꯥ ꯊꯝꯕꯧ, ꯏꯇꯩꯃ ꯊꯔꯣꯅ ꯂꯨꯄꯥ 5 ꯍꯥꯞꯄꯦꯍꯦ꯫ ꯑꯩꯅ ꯁꯦꯟ ꯍꯪꯕꯗꯗꯤ ꯅꯪ ꯂꯨꯄꯥ ꯑꯃꯐꯥꯎ ꯄꯤꯌꯨ ꯌꯥꯗꯦ, ꯑꯗꯨꯒ ꯇꯣꯅꯥꯎꯅ ꯍꯪꯕꯗꯗꯤ ꯄꯤꯔꯤꯅꯤꯅꯦ ꯅꯪ, ꯍꯥ? ꯅꯪ ꯇꯣꯅꯥꯎꯒ ꯀꯔꯤ ꯃꯔꯤ ꯂꯩꯅꯩ, ꯍꯥ? ꯑꯣ, ꯅꯪ ꯌꯥꯝ ꯈꯪꯅꯤꯡꯕ꯭ꯔꯥ? ꯍꯥ? ꯌꯥꯝ ꯈꯪꯅꯤꯡꯕ꯭ꯔꯥꯕ? ꯁꯦ, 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 ꯈꯪꯕ꯭ꯔꯥ? ꯍꯧꯖꯤꯛꯇꯤ ꯈꯪꯉꯝꯃꯅꯤꯅꯦ, ꯍꯥ? ꯑꯗꯣ ꯅꯪꯒꯤ ꯁꯦꯟꯁꯦ ꯁꯨꯗ꯭ꯔꯗꯤ ꯀꯃꯥꯏꯅ ꯄꯤꯔꯨꯒꯦ ꯍꯥꯏꯔꯤꯅꯣ? ꯇꯥ ꯈꯣꯏꯗꯣꯝ, ꯑꯔꯩꯕ ꯈꯔꯁꯤ ꯍꯦꯛꯇ ꯄꯤꯊꯣꯛꯂꯨꯔꯒꯦ꯫ ꯑꯋꯥꯠꯄꯗꯨꯅ ꯀꯣꯟꯅ ꯍꯥꯞꯄꯒꯦ꯫ ꯀꯔꯤꯒꯨꯝꯕ ꯄꯤꯍꯧꯗ꯭ꯔꯕꯗꯤ ꯃꯥꯅ ꯑꯩꯕꯨ ꯁꯣꯏꯗꯅ ꯐꯥꯈ꯭ꯔꯅꯤ꯫ ꯃꯗꯨꯝꯅꯒ ꯇꯧꯔꯗꯤ ꯇꯣꯅꯥꯎ ꯍꯟꯗꯛ ꯃꯄꯣꯛꯁꯤꯃꯒꯤ ꯅꯨꯄꯤ ꯊꯤꯕ ꯈꯪꯂꯔꯣꯏ ꯇꯥ ꯈꯣꯏꯗꯣꯝ꯫ ꯑꯗꯣ ꯍꯣꯔꯦꯟ ꯅꯨꯃꯤꯗꯥꯡ ꯑꯣꯏꯅ ꯊꯤꯜꯂꯨꯔꯁꯤ꯫ ꯅꯨꯃꯤꯗꯥꯡꯗꯗꯤ ꯀꯩꯗꯧꯕꯒꯤ? ꯅꯪꯁꯨꯕ ꯑꯣꯟꯊꯣꯛꯅ ꯋꯥꯈꯜ ꯇꯥꯈꯤꯗ꯭ꯔꯦꯍꯦ꯫ ꯑꯌꯨꯛ ꯅꯨꯡꯊꯤꯜꯗ ꯀꯕꯣꯛꯄꯤꯒ ꯑꯩꯒ ꯁꯨꯝ ꯎꯅꯔꯗꯤ ꯑꯎꯕ ꯃꯤꯅ ꯑꯩꯒ ꯀꯕꯣꯛꯄꯤꯒ ꯃꯔꯤ ꯂꯩꯅꯕ ꯑꯣꯏꯅ ꯎꯔꯣꯏꯗ꯭ꯔꯣ ꯍꯥꯏꯕ? ꯍꯣꯏꯅꯦ, ꯑꯗꯨꯁꯨ ꯆꯨꯝꯃꯤꯅꯦ꯫ ꯑꯗꯣ ꯑꯩꯗꯤ ꯆꯠꯄ ꯉꯝꯖꯔꯣꯏꯀꯣ꯫ ꯑꯩꯗꯤ ꯃꯗꯨꯒꯤ ꯅꯨꯄꯤ ꯁꯥꯕꯤꯗꯨ ꯌꯥꯝꯅ ꯀꯤꯖꯩ ꯍꯥꯏꯕ꯫ ꯅꯪ ꯑꯣꯏꯅ ꯆꯠꯂꯣ꯫ ꯇꯥ ꯈꯣꯏꯗꯣꯝ, ꯅꯪ ꯑꯗꯨꯃꯥꯏꯅ ꯇꯧꯔꯛꯀꯅꯨꯀꯣ ꯅ꯫ ꯅꯪꯅ ꯐꯅ ꯍꯥꯏꯔꯁꯨ ꯑꯩꯗꯤ ꯁꯨꯡꯉꯝ ꯍꯦꯛ ꯉꯝꯖꯔꯔꯣꯏ꯫ ꯑꯁ! ꯃꯗꯨꯒꯤ ꯀꯕꯣꯛꯄꯤꯗꯨ ꯈꯔ ꯊꯨꯅ ꯊꯣꯛꯂꯛꯂꯗꯤ ꯐꯈ꯭ꯔꯗꯤꯗ ꯇꯧꯔꯤꯁꯦ꯫ ꯑꯌꯥꯎꯕ ꯁꯦꯜ ꯈꯔꯁꯦ ꯄꯤꯊꯣꯛꯂꯝꯂꯒ ꯍꯦꯛꯇ ꯆꯦꯟꯈ꯭ꯔꯗꯕꯅꯤ꯫ ꯍꯧꯖꯤꯛꯀꯤ ꯃꯈꯣꯟꯗꯨꯕꯨ ꯀꯔꯤꯅꯣꯅꯦ? ꯏꯁ! ꯍꯣ, ꯏꯆꯦ ꯀꯕꯣꯛꯄꯤ, ꯇꯥ ꯇꯣꯅꯥꯎꯗꯨ ꯅꯪ ꯎꯅꯕ ꯅꯨꯃꯤꯗꯥꯡꯁꯤꯗ ꯂꯥꯛꯎꯕꯅꯤ꯫ ꯍꯥ? ꯅꯨꯃꯤꯗꯥꯡꯋꯥꯏꯁꯤꯗ ꯑꯩ ꯎꯅꯕ ꯇꯥ ꯇꯣꯅꯥꯎ ꯂꯥꯛꯍꯧꯏ ꯍꯥꯏꯕ? ꯑꯁ, ꯑꯣꯟꯊꯣꯛꯅ ꯏꯀꯥꯏꯖꯈ꯭ꯔꯦꯗꯀꯣ ꯑꯩꯗꯤ꯫ ꯃꯥꯅ ꯅꯨꯃꯤꯗꯥꯡꯁꯤꯗ ꯂꯥꯛꯂꯤꯁꯤ ꯆꯦꯜꯂꯁꯤ ꯀꯥꯟꯅ ꯍꯥꯏꯗꯣꯏ ꯑꯣꯏꯔꯝꯅꯤ ꯍꯥꯏꯕ꯫ ꯍꯔꯥꯎꯕꯅ ꯀꯩꯅꯣ, ꯑꯁ, ꯑꯩꯗꯤ ꯉꯝꯖꯔꯔꯣꯏ ꯇꯁꯦꯡꯇ, ꯑꯁ꯫ ꯏꯆꯦ ꯀꯕꯣꯛꯄꯤ, ꯃꯥꯒꯤꯗꯣ ꯅꯪ ꯆꯦꯟꯕ ꯂꯥꯛꯄ ꯑꯣꯏꯔꯝꯗꯣꯏ ꯃꯥꯜꯂꯦ ꯍꯥꯏꯕ꯫ ꯃꯁꯥꯗꯨꯁꯨ ꯏꯄꯥ ꯄꯥꯈꯠꯅ ꯂꯩꯍꯧꯕꯅꯤ꯫ ꯌꯦꯡꯕꯗ ꯀꯌꯥꯗꯤ ꯅꯨꯡꯁꯤꯔꯦ ꯍꯥꯏꯕꯅꯤ꯫ ꯍꯦ, ꯆꯨꯝꯅ ꯁꯨꯝ ꯍꯥꯏꯕꯅ ꯍꯥꯏꯕꯅꯤ, ꯇꯥ ꯇꯣꯅꯥꯎꯗ ꯅꯨꯡꯁꯤ ꯀꯥꯗꯤ ꯍꯥꯏꯔꯛꯀꯅꯨꯀꯣ꯫ ꯅꯪ ꯈꯨꯄꯥꯛ ꯆꯥꯁꯅꯤ ꯅꯪ꯫ ꯍꯩꯃꯥ, ꯏꯆꯦ ꯀꯕꯨꯄꯤꯁꯤꯗꯤ ꯃꯑꯣꯡ ꯑꯃꯅꯤꯅꯦ꯫ ꯅꯪ ꯅꯊꯟꯇ ꯁꯤꯗ ꯂꯩꯔꯝꯃꯨꯀꯣ꯫ ꯑꯩꯅ ꯍꯥꯏꯁꯤꯅꯤꯀꯣ, ꯅꯪ ꯇꯥ ꯇꯣꯅꯥꯎ ꯎꯅꯕ ꯆꯠꯄꯗꯅꯦ ꯑꯩꯅꯅꯦ ꯅꯪ ꯂꯥꯛꯄ ꯁꯨꯛꯌꯥ ꯌꯥꯔꯣꯏꯀꯣ꯫ ꯅꯪ ꯍꯦꯛ ꯂꯥꯛꯑꯕ ꯆꯩ ꯆꯥꯅꯤ ꯅꯪ꯫ ꯀꯅꯥꯝꯇꯁꯨ ꯂꯥꯛꯄ ꯎꯗꯦꯅꯦ ꯇꯧꯔꯤꯁꯦ꯫ ꯀꯕꯣꯛꯄꯤ, ꯑꯩꯕꯨ ꯉꯁꯤ ꯀꯔꯤꯅꯣ ꯇꯥ ꯇꯣꯅꯥꯎ ꯎꯅꯗꯅ ꯇꯣꯛꯑꯗ꯭ꯔꯥ ꯃꯤ? ꯇꯥ ꯇꯣꯅꯥꯎꯗꯣ ꯑꯩꯈꯣꯏ ꯍꯥꯟꯅ ꯎꯅꯕ ꯃꯅꯤꯡꯒꯤ ꯂꯩꯔꯛꯇꯨꯗ ꯁꯣꯏꯗꯅ ꯂꯦꯞꯄꯒ ꯂꯩꯔꯝꯃꯅꯦꯕ꯫ ꯑꯁ, ꯂꯝꯕꯤꯁꯤꯁꯨ ꯒꯥꯔꯤ ꯃꯆꯥꯒ ꯊꯧꯕ ꯀꯅꯥꯝꯇ ꯎꯗꯦꯅꯦ ꯇꯧꯔꯤꯁꯦ꯫ ꯑꯁ, ꯀꯅꯥꯅꯣꯃꯠꯇ ꯒꯥꯔꯤ ꯃꯆꯥ ꯊꯧꯔꯒ ꯂꯥꯛꯑꯗꯤ ꯐꯈ꯭ꯔꯅꯤꯗꯀꯣ ꯁꯩꯇꯥ꯫ ꯍꯣ ꯇꯥꯃꯣ! ꯍꯣ ꯇꯥꯃꯣ! ꯑꯩ ꯑꯁꯥꯏꯐꯥꯎꯗ ꯌꯥꯎꯖꯒꯦꯕ꯫ ꯃꯁꯤꯒꯤ ꯁ꯭ꯀꯨꯇꯔ ꯃꯈꯣꯟꯁꯦ ꯃꯀꯣꯛ ꯌꯥꯎꯗꯕꯗꯨ ꯁꯣꯏꯗꯅ ꯑꯣꯏꯔꯝꯃꯅꯤ꯫ ꯑꯣ ꯏꯃꯥ! ꯀꯕꯣꯛꯄꯤ, ꯅꯪꯒ ꯉꯁꯥꯏ ꯂꯥꯛꯃꯤꯟꯅꯕ ꯁ꯭ꯀꯨꯇꯔ ꯊꯧꯕꯗꯨ ꯀꯅꯥꯅꯣ ꯍꯥ? ꯍꯣꯏ, ꯍꯣꯏ, ꯅꯪꯒꯤ ꯁꯦꯟꯗꯣ ꯑꯩ ꯄꯤꯒꯦ ꯍꯥꯏꯗꯨꯅ ꯂꯥꯛꯂꯤꯅꯤ꯫ ꯁꯦ, ꯁꯦ꯫ ꯃꯥꯒꯤ ꯁꯦꯟꯗꯣ ꯁꯨꯏ ꯁꯨꯗꯦꯒ ꯑꯃꯠꯇ ꯍꯥꯏꯗꯦꯅꯦ ꯁꯦ꯫ ꯐꯅ ꯑꯗꯨꯝ ꯐꯔꯦ꯫ ꯍꯌꯦꯡ ꯃꯥꯅ ꯍꯥꯏꯔꯛꯂꯁꯨ ꯑꯃꯝꯕꯗ ꯄꯤꯕꯅꯤꯅ ꯑꯩꯅ ꯄꯤꯈ꯭ꯔꯤꯗꯣ ꯂꯨꯄꯥ 200ꯅꯤ ꯍꯦꯛꯇ ꯍꯥꯏꯔꯒ ꯂꯣꯏꯔꯦ꯫ ꯑꯗꯨ ꯉꯥꯏꯈꯣꯅꯦ, ꯁ꯭ꯀꯨꯇꯔ ꯊꯧꯕ ꯅꯨꯄꯥꯗꯨꯒ ꯃꯥꯒ ꯀꯃꯥꯏꯅ ꯂꯥꯛꯃꯤꯟꯅꯔꯤꯖꯥꯠꯅꯣ ꯍꯥꯏꯕ? ꯑꯦ! ꯀꯕꯣꯛꯄꯤ! ꯀꯔꯤ ꯇꯧꯔꯦ ꯇꯥ ꯇꯣꯅꯥꯎ? ꯑꯩ ꯎꯔꯒ ꯅꯪꯅ ꯈꯪꯉꯤꯗꯣ ꯀꯔꯤꯒꯤꯅꯣꯕ? ꯑꯗꯣ ꯅꯪꯅ ꯑꯩ ꯅꯨꯃꯤꯗꯥꯡꯁꯤꯗ ꯎꯅꯁꯤ ꯍꯥꯏꯔꯤꯁꯦ ꯀꯩꯒꯤꯅꯣꯕ? ꯑꯩꯈꯣꯏ ꯑꯅꯤ ꯆꯦꯜꯂꯁꯤ ꯍꯥꯏꯔꯤꯔꯣꯕ? ꯑꯦ, ꯀꯕꯣꯛꯄꯤ, ꯅꯪꯕꯨ ꯍꯧꯖꯤꯛꯇ ꯑꯩꯉꯣꯟꯗꯒꯤ ꯁꯦꯜ ꯂꯧꯔꯒ ꯆꯠꯈ꯭ꯔꯗꯥꯏꯅꯦ? ꯀꯔꯤ ꯋꯥꯅꯣꯗ ꯇꯥ ꯇꯣꯅꯥꯎ? ꯑꯩꯅ ꯅꯉꯣꯟꯗꯒꯤ ꯀꯔꯝ ꯀꯥꯟꯗ ꯁꯦꯜ ꯂꯧꯒꯦꯕ? ꯅꯪꯅ ꯅꯃꯤꯠꯇꯨꯗ ꯁꯦꯔꯥꯟ ꯇꯨꯔꯥꯟ ꯄꯨꯡꯎꯗ ꯎꯕ ꯑꯣꯏꯔꯝꯅꯤ꯫ ꯑꯩ ꯅꯉꯣꯟꯗꯒꯤꯒ ꯁꯦꯜ ꯂꯧꯈꯤꯗꯦꯀꯣ꯫ ꯍꯩꯃꯥ, ꯇꯥ ꯇꯣꯅꯥꯎ! ꯇꯥ ꯇꯣꯅꯥꯎ! ꯉꯥꯏꯈꯣ ꯋꯥꯅꯤ! ꯉꯥꯏꯈꯣ ꯍꯥꯏꯕ! ꯏꯁ! ꯉꯁꯥꯏ ꯃꯈꯩ ꯀꯤꯔꯝꯗ꯭ꯔꯒ ꯍꯧꯖꯤꯛꯇ ꯑꯃꯨꯛ ꯀꯤꯒꯦ ꯀꯤꯒꯦ ꯇꯧꯔꯛꯏꯁꯤꯅ ꯀꯔꯤꯒꯤꯅꯣ? ꯉꯁꯥꯏ ꯃꯆꯤ ꯄꯥꯟꯕ ꯚꯨꯠꯇꯨꯅ ꯆꯦꯟꯈ꯭ꯔꯤꯗꯨ ꯇꯁꯦꯡꯅ ꯑꯩ ꯀꯤꯔꯒ ꯆꯦꯜꯂꯤꯖꯥꯠꯂꯥ? ꯅꯠꯇ꯭ꯔꯒ ꯈꯗ꯭ꯔꯛ ꯇꯧꯔꯒ ꯑꯩ ꯌꯨꯝꯗꯒꯤ ꯊꯣꯛꯂꯛꯅꯕ ꯁꯤꯜꯂꯤꯖꯥꯠꯂꯥ? ꯏꯁ! ꯁ꯭ꯋꯥꯏꯗꯒ ꯑꯃꯨꯛ ꯃꯐꯝ ꯃꯔꯥꯡ ꯈꯪꯗꯅ ꯇꯥꯟꯅꯔꯛꯂꯗꯤ ꯃꯊꯣꯡ ꯀꯌꯥ ꯆꯥꯗꯧ ꯃꯥꯟꯗꯦꯗ꯫ ꯑꯦ, ꯂꯝꯂꯩꯃ! ꯅꯪꯅ ꯑꯊꯦꯡꯕꯁꯤꯗ ꯂꯝꯕꯤꯁꯤꯗ ꯂꯦꯞꯇꯨꯅ ꯂꯩꯔꯝꯃꯤꯁꯤꯕꯨ ꯑꯩ ꯉꯥꯏꯔꯝꯃꯤꯔꯣ ꯍꯥ? ꯃꯥꯅꯤ ꯇꯥ ꯇꯣꯅꯥꯎ, ꯑꯩ ꯅꯪ ꯂꯥꯛꯄ ꯉꯥꯏꯔꯝꯃꯤꯅꯤ꯫ ꯅꯪꯒ ꯑꯩꯒ ꯎꯅꯗꯨꯅ ꯋꯥꯔꯤ ꯁꯥꯟꯅꯈꯤꯗꯕꯁꯨ ꯀꯨꯏꯔꯦ꯫ ꯑꯗꯣ ꯅꯪꯕꯨ ꯀꯔꯝ ꯇꯧꯔꯤꯒꯦ? ꯅꯨꯡꯉꯥꯏꯔꯤꯕ꯭ꯔꯣ? ꯅꯨꯡꯉꯥꯏꯔꯤꯌꯦ꯫ ꯑꯗꯣ, ꯅꯪꯗꯤ ꯅꯨꯡꯉꯥꯏꯔꯤꯕꯣ? ꯇꯥ ꯇꯣꯅꯥꯎꯅ ꯑꯊꯦꯡꯕ ꯑꯍꯤꯡꯁꯤꯗ ꯂꯝꯕꯤꯗ ꯊꯣꯛꯂꯛꯂꯤꯁꯤꯅ ꯀꯔꯤꯒꯤ? ꯑꯩꯅ ꯂꯝꯕꯤꯗ ꯊꯣꯔꯛꯂꯤꯁꯦ ꯕꯨꯠ ꯐꯨꯕ ꯊꯣꯔꯛꯂꯤꯅꯤꯅꯦ꯫ ꯉꯁꯥꯏꯗꯁꯨ ꯂꯝꯍꯦꯟꯕ ꯕꯨꯠ ꯈꯔ ꯐꯖꯅ ꯐꯨꯔꯒ ꯊꯥꯈ꯭ꯔꯕꯅꯤ꯫ ꯑꯩ ꯎꯕꯗ ꯀꯤꯗꯨꯅ ꯑꯗꯨꯝ ꯆꯦꯟꯈ꯭ꯔꯕꯅꯤ꯫ ꯑꯗꯨꯗꯒꯤꯗꯤ ꯄꯨꯄꯨ ꯇꯣꯝꯕꯅ ꯑꯗꯨꯝ ꯇꯥꯟꯅꯈ꯭ꯔꯦ꯫ ꯀꯔꯤ ꯍꯥꯏꯕ? ꯅꯪꯅ ꯕꯨꯠ ꯃꯈꯩ ꯐꯨ ꯐꯨꯗꯨꯅ ꯇꯥꯟꯈ꯭ꯔꯦ ꯍꯥꯏꯕ? ꯑꯗꯨꯒ ꯄꯨꯄꯨ ꯇꯣꯝꯕꯅ ꯑꯃꯨꯛ ꯇꯥꯟꯅꯈ꯭ꯔꯕ? ꯂꯝꯂꯩꯃꯥ, ꯑꯩꯅ ꯕꯨꯠ ꯐꯨꯔꯨꯏ ꯍꯥꯏꯔꯒ ꯅꯪꯅ ꯈꯪꯁꯥꯎ ꯁꯥꯎꯔꯛꯂꯤꯗꯨꯅ ꯀꯔꯤꯒꯤꯅꯣ? ꯁꯥꯎꯕ ꯅꯠꯇꯦꯗ ꯇꯥ ꯇꯣꯅꯥꯎ꯫ ꯅꯪꯅ ꯕꯨꯠ ꯐꯨꯔꯒ ꯇꯥꯜꯂꯦ ꯍꯥꯏꯗꯨꯗ ꯁꯨꯝ ꯉꯛꯇꯨꯅ ꯇꯧꯕꯅꯤꯗ꯫ ꯑꯗꯣ ꯑꯩꯈꯣꯏꯅꯤ ꯑꯊꯦꯡꯕꯁꯤꯗ ꯁ꯭ꯋꯥꯏꯗ ꯂꯦꯞꯄꯒ ꯋꯥꯔꯤ ꯁꯥꯟꯅꯕꯁꯦ ꯑꯎꯕꯁꯤꯡꯅ ꯎꯔꯗꯤ ꯏꯅ ꯉꯥꯡꯅꯔꯅꯤ꯫ ꯑꯆꯤꯛꯄ ꯃꯐꯝ, ꯃꯤ ꯄꯨꯡ ꯇꯥꯗꯕ ꯃꯐꯝ ꯑꯃꯗ ꯆꯠꯂꯒ ꯑꯩꯈꯣꯏꯅꯤ ꯋꯥꯔꯤ ꯐꯖꯅ ꯁꯥꯟꯅꯔꯨꯔꯁꯤ꯫ ꯂꯥꯛꯑꯣ꯫ ꯃꯗꯨꯅ ꯐꯔꯅꯤ, ꯂꯝꯂꯩꯃ꯫ ꯂꯥꯛꯑꯣ, ꯂꯥꯛꯑꯣ, ꯆꯠꯂꯁꯤ꯫ ꯀꯔꯤꯒꯤꯅꯣ ꯅꯪꯒꯤ ꯅꯈꯨꯠꯁꯤꯅ ꯑꯁꯨꯛ ꯌꯥꯝꯅ ꯏꯪꯉꯤꯁꯤꯅ? ꯍꯩꯃꯥ, ꯑꯩ ꯍꯧꯖꯤꯛꯇ ꯌꯨꯝꯗ ꯆꯥꯛ ꯊꯣꯡꯂꯝꯕꯅꯤ, ꯑꯗꯨꯒꯤꯅꯤ꯫ ꯑꯣ, ꯑꯩꯗꯤ ꯅꯪꯅ ꯊꯣꯡꯕ ꯆꯥꯛꯇꯨ ꯑꯃꯨꯛꯇ ꯆꯥꯅꯤꯡꯈ꯭ꯔꯦꯗ, ꯂꯝꯂꯩꯃ꯫ ꯂꯥꯛꯑꯣ, ꯂꯥꯛꯑꯣ, ꯑꯩꯈꯣꯏꯅꯤ ꯋꯥꯔꯤ ꯆꯤꯛꯊꯅꯔꯨꯁꯤ ꯂꯥꯛꯑꯣ꯫ ꯑꯗꯨꯅꯦꯕ ꯂꯝꯂꯩꯃ, ꯑꯩꯈꯣꯏ ꯂꯩꯀꯥꯏꯗ ꯍꯟꯗꯛ ꯕꯨꯠ ꯈꯔ ꯊꯣꯛꯄꯁꯤꯗ ꯃꯤꯁꯤꯡꯁꯦ ꯀꯤꯕꯅ ꯂꯣꯏꯔꯕꯅꯤ꯫ ꯑꯗꯨꯕꯨ ꯑꯩꯗꯤ ꯀꯤꯕꯤꯗꯦꯗ꯫ ꯍꯥꯏ, ꯇꯣꯅꯥꯎ, ꯑꯍꯤꯡ ꯑꯊꯦꯡꯕꯁꯤꯗ ꯅꯊꯟꯇ ꯋꯥꯔꯤ ꯁꯥ ꯁꯥꯗꯨꯅ ꯆꯠꯂꯤꯕ ꯑꯗꯨꯕꯨ ꯅꯪꯕꯨ, ꯍꯩ, ꯅꯪꯕꯨ ꯉꯥꯎꯔꯕꯣꯅꯦ? ꯍꯣꯏꯅꯦ, ꯑꯍꯤꯡꯁꯤꯗ ꯀꯅꯥꯒꯅꯣ ꯅꯪꯅ ꯋꯥꯔꯤ ꯁꯥꯔꯤꯗꯨꯕꯣ? ꯍꯥ? ꯅꯌꯨꯝꯗ ꯅꯨꯡꯉꯥꯏꯅ ꯄꯣꯊꯥꯔꯒ ꯂꯩꯌꯨ ꯌꯥꯗ꯭ꯔꯣ? ꯀꯌꯥꯗ ꯉꯝꯃꯤꯅꯣ ꯌꯦꯡꯉꯨꯅꯦ ꯁꯦ꯫ ꯏꯃꯥꯡꯗ ꯈꯨꯟꯁꯤꯒꯤ ꯃꯁꯛ ꯈ꯭ꯋꯥꯏꯗꯒꯤ ꯐꯖꯕꯤ ꯂꯝꯂꯩꯃ ꯏꯆꯥꯎ ꯆꯥꯎꯅ ꯂꯦꯞꯄꯤꯁꯤ ꯎꯗ꯭ꯔꯒ ꯑꯩꯕꯨ ꯏꯇꯣꯝꯗ ꯋꯥꯔꯤ ꯁꯥꯏ ꯍꯥꯏꯅꯦ꯫ ꯑꯩꯈꯣꯏꯅ ꯍꯪꯉꯤꯁꯤ ꯅꯉꯣꯟꯗꯅꯤꯅꯦ꯫ ꯀꯅꯥꯒꯅꯣꯕ ꯅꯪꯅ ꯋꯥꯔꯤ ꯁꯥꯟꯅꯔꯤꯗꯣ? ꯀꯔꯤ ꯋꯥꯅꯣꯍꯦ ꯇꯥꯅꯣ? ꯅꯣꯏꯅ ꯈꯜꯂꯤꯁꯦ ꯑꯩꯁꯦ ꯉꯥꯎꯔꯦ ꯁꯤꯅꯤꯅꯦ, ꯍꯥ? ꯅꯃꯥꯡꯗ ꯂꯝꯂꯩꯃ ꯏꯆꯥꯎ ꯆꯥꯎꯅ ꯂꯦꯞꯄꯤꯁꯤꯕꯨ ꯅꯪꯕꯨ ꯎꯗ꯭ꯔꯕꯣ ꯍꯥꯏꯕ? ꯀꯗꯥꯏꯗꯒꯤ ꯂꯝꯂꯩꯃꯅꯣ ꯃꯥꯅ ꯍꯥꯏꯔꯤꯁꯤꯕꯣ? ꯃꯥꯅ ꯂꯝꯂꯩꯃ ꯍꯥꯏꯔꯤꯁꯤꯕꯨ ꯃꯌꯥꯝꯅ ꯍꯥꯏꯅꯕꯤꯗꯨ ꯑꯣꯏꯖꯥꯠꯂꯅꯦ ꯑꯉꯧ? ꯇꯥ ꯉꯝꯕ, ꯃꯥꯅ ꯍꯥꯏꯔꯤꯁꯦ ꯑꯩꯁꯨ ꯉꯥꯎꯔꯤꯗ ꯇꯧꯔꯤꯁꯦ꯫ ꯍꯣꯏ, ꯍꯣꯏ, ꯆꯠꯂꯁꯤ꯫ ꯑꯩꯈꯣꯏ ꯂꯩꯀꯥꯏꯒꯤ ꯃꯤꯁꯤꯡꯁꯦ ꯃꯀꯣꯛ ꯂꯣꯏꯅ ꯆꯥꯛꯂꯕꯅꯤ꯫ ꯃꯣꯏꯒ ꯁꯨꯝ ꯑꯣꯟꯁꯤꯟꯅꯗꯨꯅ ꯂꯩꯔꯗꯤꯅꯦ, ꯑꯩꯈꯣꯏ ꯑꯅꯤꯁꯨ ꯉꯥꯎꯔꯛꯂꯅꯤ꯫ ꯍꯥꯏ, ꯇꯣꯅꯥꯎ, ꯅꯪꯕꯨ ꯉꯥꯎꯔꯕꯣ, ꯍꯥ? ꯍꯦꯔꯥ ꯇꯥ ꯑꯉꯧ, ꯉꯥꯎꯕꯅ ꯅꯣꯏꯅ ꯉꯥꯎꯔꯒ ꯋꯥꯈꯜ ꯇꯥꯈ꯭ꯔꯕ, ꯁꯤꯡꯈ꯭ꯔꯕ ꯇꯣꯅꯥꯎ ꯑꯩꯕꯨ ꯉꯥꯎꯔꯕ ꯀꯥꯏꯅ꯫ ꯉꯥꯎꯔꯤꯁꯤ ꯅꯣꯏꯅꯤꯅꯦ꯫ ꯏꯃꯥꯡꯗ ꯆꯥꯎꯊꯣꯛ ꯆꯥꯎꯅ ꯂꯦꯞꯄꯤꯕ ꯂꯝꯂꯩꯃ ꯐꯥꯎꯕ ꯎꯗꯕ ꯅꯣꯏꯕꯨ ꯉꯥꯎꯗꯦ ꯀꯅꯥꯅ ꯍꯥꯏꯗꯣꯏꯅꯣ ꯍꯥꯏꯕ? ꯆꯠꯂꯁꯤ ꯂꯝꯂꯩꯃ꯫ ꯅꯨꯖꯥ ꯅꯪꯒꯤ ꯆꯤꯡꯂꯧ ꯎꯕꯗ ꯄꯥꯈꯪ ꯊꯃꯣꯏ ꯅꯨꯡꯉꯣꯜꯂꯤꯗ꯫ ꯅꯪꯅ ꯃꯥꯡꯗ ꯊꯥꯅ ꯆꯠꯇꯨꯅ ꯐꯂꯞ ꯐꯂꯞꯀ ꯌꯦꯡꯂꯛꯄꯗꯤ ꯄꯥꯈꯪ ꯊꯃꯣꯏ ꯂꯀꯥ ꯅꯨꯡꯁꯦ ꯂꯒꯥꯎ ꯃꯨꯟꯗꯥ ꯑꯣꯜꯂꯛꯂꯦ, ꯂꯒꯥꯎ ꯃꯨꯟꯗꯥꯕꯨ ꯑꯣꯜꯂꯛꯂꯦ꯫ ꯅꯅ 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 ꯅꯅ꯫ ꯍꯩꯃꯥ, ꯇꯥ ꯇꯣꯅꯥꯎꯁꯤꯗꯤ ꯏꯁꯩꯒ ꯁꯛꯄ ꯌꯥꯝꯅ ꯍꯩꯔꯤꯖꯥꯠꯅꯤꯗꯅ꯫ ꯑꯗꯨꯒꯤ ꯋꯥꯗꯤ ꯀꯩꯅꯣꯅꯦ ꯂꯝꯂꯩꯃ, ꯁꯛ ꯐꯖꯕꯗ, ꯃꯍꯩ ꯍꯩꯕꯗ, ꯈꯨꯟꯁꯤꯗ ꯇꯣꯅꯥꯎ ꯑꯩꯒ ꯂꯝꯕꯥ ꯂꯦꯞꯄ ꯅꯠꯇꯦꯗ꯫ ꯑꯗꯣ ꯂꯝꯂꯩꯃ, ꯅꯍꯥꯟ ꯃꯈꯩ ꯑꯩꯈꯣꯏꯅꯤꯁꯦ ꯋꯥꯔꯤꯗꯤ ꯐꯅ ꯁꯥꯟꯅꯔꯤ ꯍꯥꯏꯕꯕꯨ, ꯑꯩꯈꯣꯏꯅꯤꯒꯤ ꯑꯣꯏꯕ ꯃꯔꯨ ꯑꯣꯏꯕ ꯋꯥꯔꯤꯗꯤ ꯑꯃꯠꯇ ꯁꯥꯟꯅꯗ꯭ꯔꯤꯅꯦ ꯇꯧꯔꯤꯁꯦ꯫ ꯇꯥ ꯇꯣꯅꯥꯎ, ꯍꯧꯖꯤꯛꯄꯨ ꯀꯔꯤ ꯋꯥꯔꯤ ꯑꯃꯨꯛ ꯁꯥꯟꯅꯈꯤꯁꯤ ꯍꯥꯏꯔꯤꯅꯣ? ꯂꯝꯂꯩꯃ ꯑꯩꯗꯤ ꯇꯥ ꯇꯣꯅꯥꯎꯒꯤꯗꯃꯛꯇ ꯄꯨꯟꯁꯤꯁꯤ ꯂꯦꯞꯂꯕꯅꯤ꯫ ꯍꯩ, ꯑꯁ꯭ꯋꯥꯏꯗ ꯈꯣꯡꯕꯁꯨꯅꯦꯍꯦ, ꯇꯥꯅꯤꯡꯗꯦꯅꯦꯍꯦ꯫ ꯃꯤ ꯄꯥꯈꯪ ꯂꯩꯁꯥꯕꯤ ꯋꯥꯔꯤ ꯁꯥꯟꯅꯔꯤꯉꯩꯗ ꯈꯣꯡꯉꯤꯕ ꯍꯨꯏ ꯅꯪꯕꯨ ꯀꯔꯝꯕ ꯍꯨꯏꯅꯣ ꯍꯥꯏꯕ? ꯍꯩ, ꯑꯩ ꯃꯤꯒꯤ ꯄꯣꯠ ꯍꯨꯔꯥꯟꯕ ꯆꯠꯄ ꯅꯠꯇꯦꯅꯦꯍꯦ꯫ ꯆꯠꯂꯨꯅꯦꯍꯦ꯫ ꯁꯤ, ꯁꯤ, ꯁꯤ꯫ ꯆꯠꯂꯨꯅꯦꯍꯦ, ꯆꯠꯂꯨ ꯍꯥꯏꯔꯒ꯫ ꯃꯁꯤꯗꯤ ꯅꯨꯡ ꯍꯦꯛꯇ ꯊꯣꯝꯕ꯫ ꯑꯣ, ꯅꯣꯏꯅ ꯈꯜꯂꯤꯁꯤ ꯑꯩ ꯍꯧꯖꯤꯛ ꯍꯨꯔꯥꯟꯕ ꯆꯠꯂꯤꯅꯤ ꯁꯤꯅꯤꯅꯦ, ꯍꯥ? ꯍꯩ, ꯇꯥꯖꯧꯅꯦ, ꯑꯩꯁꯦ ꯍꯥꯟꯅꯒꯤ ꯇꯣꯅꯥꯎꯗꯨ ꯅꯠꯇ꯭ꯔꯕꯅꯤꯅꯦ꯫ ꯁꯨꯝ ꯍꯨꯔꯥꯟꯕ ꯑꯣꯏꯅ ꯁꯨꯝ ꯎꯔꯦꯗꯤ ꯌꯥꯔꯣꯏꯅꯦ꯫ ꯌꯦꯡꯉꯨꯅꯦ, ꯁꯦ ꯀꯨꯆꯨ ꯀꯨꯃꯦꯟ ꯀꯥꯞꯊꯣꯔꯛꯏꯁꯤ ꯎꯗ꯭ꯔꯣ? ꯁꯦ ꯐꯨꯔꯤꯠꯀꯁꯤ ꯂꯧꯊꯣꯔꯛꯑꯣ, ꯄꯥꯝꯕꯣꯝꯒꯗꯤ ꯌꯦꯡꯒꯦꯔꯣ? ꯁꯦꯔꯥꯟ ꯇꯨꯔꯥꯟ꯫ ꯂꯅꯩꯃꯥ, ꯍꯧꯖꯤꯛꯀꯤꯗꯨꯕꯨ ꯀꯔꯤꯅꯣ? ꯇꯥ ꯇꯣꯅꯥꯎ, ꯀꯩꯗꯧꯔꯒꯦ ꯍꯥꯏꯕ? ꯂꯝꯂꯩꯃꯥ꯫ ꯑꯁ, ꯇꯥ ꯇꯣꯅꯥꯎ, ꯅꯪ ꯁꯤꯗꯤ ꯇꯜꯂꯤ꯫ ꯀꯩꯗꯧꯔꯦ ꯍꯥꯏꯅꯣ? ꯆꯠꯁꯤ ꯂꯥꯛꯑꯣ, ꯂꯥꯛꯑꯣꯕ꯫ ꯑꯩꯒꯤ ꯃꯤꯠꯇ ꯁꯦꯔꯥꯟ ꯇꯨꯔꯥꯟ ꯎꯕ ꯑꯣꯏꯔꯝꯅꯤꯗ꯫ ꯂꯥꯛꯑꯣꯍꯦ ꯂꯝꯂꯩꯃꯥ, ꯆꯠꯂꯁꯤ꯫ ꯐꯔ ꯐꯔ ꯍꯥꯏꯕ ꯁꯝꯂꯥꯡꯅꯤ, ꯄꯨꯝꯕꯨꯝ ꯇꯥꯕ ꯄꯥꯝꯕꯣꯝꯅꯤ, ꯄꯨꯕꯤꯔꯣ ꯈꯨꯖꯤꯡꯁꯦ ꯄꯥꯏꯗꯨꯅ, ꯏꯟꯖꯔꯒꯦ ꯅꯪꯅ ꯆꯠꯄ ꯂꯝꯕꯤꯗꯨꯗ꯫ ꯍꯩ, ꯂꯥ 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 ꯂꯥ꯫ ꯄꯥꯈꯪ ꯊꯃꯣꯏ ꯂꯀꯥꯅꯨꯡꯁꯦ ꯂꯒꯥꯎ ꯃꯨꯟꯗꯥ ꯑꯣꯜꯂꯛꯂꯦ, ꯂꯒꯥꯎ ꯃꯨꯟꯗꯥꯕꯨ ꯑꯣꯜꯂꯛꯂꯦ꯫ ꯅ ꯅ ꯅ꯫ ꯂꯝꯂꯩꯃꯥ, ꯀꯔꯤꯒꯤꯅꯣ ꯅꯪꯅ ꯑꯩꯕꯨ ꯃꯁꯤꯒꯤ ꯄꯨꯈ꯭ꯔꯤ ꯃꯄꯥꯟꯁꯤꯗ ꯄꯨꯔꯛꯂꯤꯗꯤ? ꯁ꯭ꯋꯥꯏꯁꯤꯗꯤ ꯍꯥꯏꯅꯕꯤ ꯃꯐꯝꯅꯤꯍꯦ꯫ ꯇꯥ ꯇꯣꯅꯥꯎ, ꯑꯩ ꯋꯥ ꯑꯃꯠꯇ ꯍꯪꯒꯦ꯫ ꯅꯪ ꯑꯁꯦꯡꯕꯗꯣ ꯑꯩꯉꯣꯟꯗ ꯍꯥꯏꯌꯨ꯫ ꯍꯪꯗ ꯍꯪꯉꯨꯅꯦ, ꯑꯁꯦꯡꯕ ꯂꯣꯏꯅ ꯍꯥꯏꯒꯦꯅꯦ꯫ ꯑꯩꯈꯣꯏꯅ ꯊꯃꯣꯏ ꯁꯦꯡꯕꯒꯤ ꯆꯥꯡꯁꯤꯗꯤ ꯀꯔꯤ ꯑꯃꯨꯛ ꯍꯥꯏꯔꯨꯅꯤ? ꯄꯨꯡꯁꯦꯡ ꯍꯦꯛ ꯁꯦꯡꯕ ꯖꯥꯠꯅꯤꯍꯦ, ꯂꯝꯂꯩꯃꯥ꯫ ꯑꯗꯨꯗꯤ ꯐꯔꯦ꯫ ꯅꯪꯅ ꯅꯍꯥꯟ ꯃꯁꯤꯒꯤ ꯄꯨꯈ꯭ꯔꯤ ꯃꯅꯨꯡꯗꯒꯤ ꯄꯨꯈꯤꯕ ꯑꯩꯒꯤ ꯏꯆꯥꯗꯨ ꯀꯗꯥꯏꯗ ꯊꯝꯈ꯭ꯔꯦ ꯍꯥ? ꯂꯝꯂꯩꯃꯥ, ꯅꯪꯒꯤ ꯐꯥꯒꯤꯁꯤ ꯐꯥꯎꯗꯤ ꯌꯥꯏꯍꯦ꯫ ꯃꯗꯨꯒꯨꯝꯕ ꯃꯈꯜ ꯃꯈꯜꯒꯤ ꯋꯥꯍꯪ ꯍꯪꯕꯁꯦ ꯅꯣꯏ ꯅꯨꯄꯤ ꯑꯣꯏꯕꯤꯁꯤꯡꯒꯤ ꯈ꯭ꯋꯥꯏꯗꯒꯤ ꯅꯨꯡꯉꯥꯏꯖꯕꯤꯅꯤꯅꯦ ꯍꯥ? ꯇꯣꯅꯥꯎ, ꯑꯩꯅ ꯍꯪꯂꯤꯁꯤꯒꯤ ꯄꯥꯎꯈꯨꯝ ꯄꯤꯔꯛꯑꯣ꯫ ꯅꯪꯅ ꯄꯨꯈ꯭ꯔꯤꯁꯤꯗꯒꯤ ꯍꯨꯔꯥꯜꯂꯒ ꯄꯨꯈꯤꯕ ꯑꯩꯒꯤ ꯏꯆꯥꯗꯨ ꯀꯗꯥꯏꯗ ꯊꯝꯈ꯭ꯔꯦ? ꯅꯪ ꯑꯁꯦꯡꯕꯗꯨ ꯍꯥꯏꯌꯨ, ꯅꯠꯇ꯭ꯔꯗꯤ ꯅꯪ ꯑꯐꯕ ꯑꯣꯏꯔꯣꯏ꯫ ꯀꯔꯤ ꯋꯥꯅꯣ ꯂꯝꯂꯩꯃ? ꯑꯩꯗꯤ ꯐꯥꯒꯤꯔ ꯍꯥꯏꯔꯒ ꯅꯪꯅ ꯉꯥꯡꯂꯤꯕꯗꯨꯕꯨ ꯑꯁꯦꯡꯕꯔ ꯍꯥ? ꯃꯥꯅꯤ, ꯑꯩꯅ ꯍꯥꯏꯔꯤꯕꯁꯤ ꯑꯁꯦꯡꯕꯅꯤ꯫ ꯑꯩꯒꯤ ꯏꯆꯥꯗꯣ ꯍꯧꯖꯤꯛꯃꯛ ꯄꯨꯊꯣꯔꯛꯑꯣ꯫ ꯍꯥ? ꯂꯝꯂꯩꯃ, ꯅꯪ ꯑꯗꯨꯃꯥꯏꯅ ꯑꯩꯉꯣꯟꯗ ꯍꯥꯏꯒꯅꯨ꯫ ꯑꯩꯒꯤ ꯅꯨꯡꯁꯤꯕꯕꯨ ꯅꯪꯅ ꯑꯗꯨꯝꯅ ꯁꯥꯟꯅꯒꯅꯨ꯫ ꯀꯔꯤꯒꯤ ꯅꯨꯡꯁꯤꯕ? ꯅꯪ ꯑꯩꯒꯤ ꯂꯝꯂꯩꯃ ꯑꯣꯏꯔꯝꯃꯣꯏ꯫ ꯅꯪ ꯀꯅꯥꯅꯣ? ꯅꯪ ꯀꯅꯥꯅꯣ ꯍꯥꯏꯌꯨ꯫ ꯅꯪ ꯑꯩ ꯀꯅꯥꯅꯣ ꯈꯪꯅꯤꯡꯕ꯭ꯔꯥ? ꯂꯝꯂꯩꯃ, ꯅꯪ, ꯑꯣꯏꯃꯥ! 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 ꯃꯁꯤꯗꯤ ꯚꯨꯠ ꯃꯆꯤ ꯄꯥꯟꯕꯗꯨꯒ ꯃꯀꯣꯛ ꯌꯥꯎꯗꯕꯒꯗꯨꯅꯤꯗꯅ꯫ ꯉꯝꯗꯦꯅꯦ ꯁꯤꯁꯨ꯫ ꯋꯥꯡꯉꯤꯍꯦ ꯁꯤꯗꯤ꯫ ꯑꯣꯏꯃꯥ! ꯍꯧꯒꯠꯂꯦꯅꯦ ꯁꯤꯗꯤ꯫ ꯅꯪ ꯅꯍꯥꯟꯒꯤꯗꯣ ꯁꯥꯎꯅꯨꯀꯣ꯫ ꯃꯁꯤꯁꯨ ꯑꯃꯨꯛ ꯂꯥꯛꯑꯦꯅꯦ ꯇꯧꯔꯤꯁꯦ꯫ ꯑꯩꯗꯤ ꯀꯃꯥꯏꯅ ꯇꯧꯅꯤ? ꯇꯣꯅꯥꯎ, ꯅꯪ ꯍꯧꯖꯤꯛꯇꯤ ꯍꯤꯡꯐꯝ ꯂꯩꯇ꯭ꯔꯦꯗꯣ꯫ ꯍꯦ ꯚꯨꯠ ꯇꯝꯅꯂꯥꯏ ꯃꯔꯛꯇꯒꯤ ꯑꯊꯣꯏꯕꯤ, ꯊꯤꯈ꯭ꯔꯕ ꯚꯨꯠ ꯃꯔꯛꯇꯒꯤ ꯁꯛ ꯐꯖꯕꯗ ꯑꯊꯣꯏꯕꯤ, ꯍꯦ ꯚꯨꯠ ꯁꯛꯍꯦꯟꯕꯤ, ꯇꯣꯅꯥꯎ ꯑꯩꯕꯨ ꯊꯥꯗꯣꯛꯄꯤꯌꯨ꯫ ꯇꯣꯅꯥꯎ ꯑꯩꯗꯤ ꯀꯔꯤꯁꯨ ꯈꯪꯖꯗꯕꯅꯤ꯫ ꯑꯩꯕꯨ ꯑꯃꯨꯛꯇ ꯊꯥꯗꯣꯛꯄꯤꯌꯨ꯫ ꯅꯪꯕꯨ ꯊꯥꯗꯣꯛꯄ? ꯑꯩꯅ ꯄꯥꯝꯕ ꯍꯦꯛ ꯄꯤꯗ꯭ꯔꯤꯕ ꯐꯥꯎꯕ ꯅꯪ ꯁꯨꯛꯊꯥ ꯊꯥꯗꯣꯛꯂꯣꯏ꯫ ꯅꯪꯕꯨ ꯊꯥꯗꯣꯛꯄꯗꯤ ꯂꯥꯏꯔꯗꯅ ꯍꯧꯖꯤꯛ ꯃꯐꯝꯁꯤꯗ ꯅꯪ ꯂꯣꯏꯁꯤꯜꯂꯗꯕꯅꯤ꯫ ꯂꯝꯂꯩꯃꯅ ꯄꯥꯝꯂꯤꯕ ꯄꯣꯠꯁꯛꯁꯦ ꯅꯪꯅ ꯄꯥꯏꯔꯕꯗꯤ ꯍꯧꯖꯤꯛ ꯅꯪ ꯍꯤꯡꯅ ꯊꯥꯗꯣꯛꯀꯅꯤ꯫ ꯃꯥꯒꯤ ꯃꯆꯥꯗꯨ ꯄꯤꯊꯣꯛꯈꯣ꯫ ꯍꯦ ꯃꯩꯁꯥꯡꯕ, ꯁꯟ ꯏꯔꯨꯏꯗ ꯄꯥꯟꯒꯗꯕ ꯃꯆꯤꯗꯨ ꯅꯪꯅ ꯄꯥꯟꯁꯤꯜꯂꯦ, ꯑꯗꯨꯒ ꯋꯥꯊꯤ ꯋꯥꯔꯦꯝ ꯉꯥꯛꯇ ꯉꯥꯡꯉꯤꯁꯤ ꯀꯩꯒꯤꯅꯣ ꯍꯥ? ꯚꯨꯠ ꯃꯆꯥꯗꯨ ꯑꯩꯅ ꯂꯧꯔꯒ ꯀꯩꯗꯧꯅꯗꯣꯏꯅꯣ ꯍꯥ? ꯐꯔꯁꯨ ꯐꯠꯇ꯭ꯔꯁꯨ ꯇꯣꯅꯥꯎ ꯑꯩꯁꯦ ꯄꯥꯈꯪꯅꯤꯅꯦ ꯄꯥꯈꯪ꯫ ꯃꯤꯁꯨ ꯅꯠꯇꯕ ꯊꯤꯈ꯭ꯔꯕ ꯚꯨꯠ ꯅꯨꯄꯤꯁꯤꯒꯤ ꯃꯆꯥꯗꯨꯕꯨ ꯑꯩꯅ ꯀꯩꯗꯧꯕꯒꯤ ꯂꯧꯗꯣꯏꯅꯣ ꯍꯥ? ꯅꯪꯕꯨ ꯅꯀꯣꯛꯇꯣ ꯁꯟꯊꯤ ꯍꯥꯟꯕ꯭ꯔꯣ ꯍꯥꯏꯕ? ꯀꯔꯤ ꯍꯥꯏꯕ? ꯑꯩꯕꯨ ꯁꯛ ꯊꯤ ꯍꯥꯏꯕ? ꯌꯥ! ꯅꯪꯅ ꯍꯧꯖꯤꯛꯇ ꯑꯩꯕꯨ ꯁꯛ ꯐꯖꯩ ꯍꯥꯏꯈꯤꯗꯥꯏ? ꯏꯁ! ꯃꯁꯛ ꯊꯤ ꯍꯥꯏꯔꯁꯨ ꯁꯥꯎꯔꯤꯅꯦ ꯇꯧꯔꯤꯁꯦ꯫ ꯊꯤꯕꯨ ꯊꯤ ꯍꯥꯏꯕꯅꯤ ꯀꯩꯅꯣ꯫ ꯏꯌꯣ, ꯅꯪ ꯂꯝꯂꯩꯃꯒꯤ ꯃꯆꯥꯗꯨ ꯀꯗꯥꯏꯗ ꯊꯝꯈ꯭ꯔꯦ ꯍꯥꯏꯌꯨ꯫ ꯍꯦ, ꯏꯔꯣꯏ ꯃꯆꯤ ꯄꯥꯟꯕ, ꯑꯩꯅ ꯈꯪꯗꯦ ꯍꯥꯏꯔꯗꯤ ꯈꯪꯗꯦ꯫ ꯅꯪ ꯑꯩꯒꯤ ꯈꯨꯐꯨ ꯈꯪꯕ ꯅꯠꯇ꯭ꯔꯣ ꯍꯥ? ꯉꯁꯥꯏꯗꯤ ꯈꯔ ꯈꯔ ꯀꯤꯔꯝꯕꯅꯤ꯫ ꯀꯤꯔ ꯀꯤꯔꯒ ꯁꯨꯝ ꯀꯤꯔꯛꯇ꯭ꯔꯦ꯫ ꯚꯨꯠ ꯇꯝꯅꯂꯥꯏ ꯅꯨꯄꯤꯁꯤꯒꯤ ꯃꯆꯥꯗꯨ ꯑꯩ ꯁꯨꯈꯪ ꯈꯪꯗꯦ꯫ ꯅꯪ ꯀꯩꯗꯧꯒꯦ ꯍꯥꯏꯕꯅꯣ ꯍꯥ? ꯏꯌꯥ, ꯃꯗꯨ ꯑꯣꯏꯔꯕꯗꯤ ꯅꯪ ꯁꯤꯕ ꯇꯥꯔꯦꯗꯅ꯫ ꯏꯁ, ꯁꯤꯕ ꯇꯥꯔꯦ ꯀꯥꯏꯅ꯫ ꯍꯩ, ꯅꯪ ꯑꯩꯒꯤ ꯁꯦꯟꯗꯟꯁꯦ ꯑꯃꯨꯛ ꯆꯥꯒꯦꯔꯥ ꯍꯥ? ꯍꯦꯔꯥ, ꯃꯁꯤ, ꯈꯪꯕ꯭ꯔꯥ? ꯈꯪꯕ꯭ꯔꯥ? ꯍꯥ, ꯍꯥ, ꯅꯃꯥꯏꯅꯤꯅ ꯊꯥꯈ꯭ꯔꯦꯅ ꯇꯧꯔꯤꯁꯦ, ꯍꯥ? ꯍꯥ, ꯁꯦꯟꯗꯟꯅ ꯀꯟꯕꯒ ꯆꯪꯗꯦꯅꯦ꯫ ꯍꯦꯔꯥ, ꯅꯍꯥꯟ ꯄꯣꯝꯍꯧꯗꯕꯒꯤ ꯉꯁꯤ ꯄꯣꯝꯍꯜꯂꯤ ꯈꯪꯉꯤꯕ꯭ꯔꯥ? ꯍꯩ, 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 ꯈꯪꯕ꯭ꯔꯥ? ꯈꯪꯕ꯭ꯔꯥ? ꯃꯈꯗꯥꯡꯗꯒꯤ ꯑꯃꯨꯛ ꯊꯥꯗꯣꯛ꯫ ꯍꯩ, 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 ꯍꯩ꯫ ꯌꯥ꯫ ꯌꯥ꯫ ꯑꯌꯥ, ꯑꯌꯣ, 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 ꯏꯃꯥ, ꯑꯌꯣ, ꯑꯌꯣ, ꯑꯌꯥ꯫ ꯍꯧꯖꯤꯛꯇꯤ ꯅꯪ ꯑꯩꯅ ꯂꯣꯏꯁꯤꯜꯂꯒꯅꯤ꯫ ꯌꯥ! ꯀꯔꯤꯅꯣ? ꯃꯥꯒꯤꯁꯦ ꯀꯞꯂꯤ ꯃꯥꯜꯂꯤꯅꯦ꯫ ꯌꯥ! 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 ꯍꯩ, ꯇꯣꯅꯥꯎ! ꯇꯣꯅꯥꯎ! ꯑꯣ, ꯊꯧꯅꯥ ꯐꯕꯤ ꯏꯃꯥꯁꯤꯡ, ꯑꯌꯨꯛ ꯉꯟꯇꯥꯁꯤꯗ ꯀꯔꯤ ꯊꯕꯛ ꯂꯩꯔꯒꯦ? ꯀꯟꯇ꯭ꯔꯣꯜ ꯔꯨꯝꯗꯒꯤ ꯄꯥꯎ ꯄꯤꯔꯛꯄ꯭ꯔꯣ? ꯍꯦ, ꯇꯣꯅꯥꯎ, ꯅꯌꯥꯗꯨ ꯍꯤꯒꯠꯀꯅꯨꯅꯦ꯫ ꯑꯩꯈꯣꯏꯅ ꯆꯠꯂꯤꯁꯤ ꯌꯥꯝꯅ ꯂꯨꯕ ꯊꯕꯛꯅꯤꯅꯦ꯫ ꯑꯣ, ꯀꯔꯤ ꯊꯕꯛꯅꯣ? ꯑꯩꯁꯨ ꯑꯃꯨꯛꯇ ꯈꯪꯒꯦꯗꯅ꯫ ꯑꯣ, ꯉꯔꯥꯡ ꯑꯍꯤꯡ ꯄꯨꯄꯨ ꯇꯣꯝꯕꯅ ꯚꯨꯠꯁꯤꯡꯗꯣ ꯂꯣꯏꯅ ꯐꯥꯈ꯭ꯔꯦ꯫ ꯃꯗꯨꯒꯤ ꯃꯤꯇꯤꯡ ꯆꯠꯂꯤꯕꯅꯤꯅꯦ꯫ ꯍꯩ! ꯚꯨꯠꯁꯤꯡꯗꯨꯗꯤ ꯄꯨꯄꯨ ꯇꯣꯝꯕꯅ ꯐꯥꯕ ꯅꯠꯇꯦꯅꯦ, ꯑꯩꯅ ꯐꯥꯔꯝꯕꯅꯤꯅꯦ꯫ ꯅꯣꯏꯒꯤ ꯚꯨꯠ ꯃꯀꯣꯛ ꯅꯨꯄꯤꯒꯗꯨ ꯑꯩꯅ ꯐꯖꯅ ꯌꯩꯈ꯭ꯔꯕꯅꯤ꯫ ꯑꯩꯅ ꯐꯨꯕ ꯍꯦꯟꯃꯟꯗꯅꯅꯦ, "ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯨꯅꯅꯦ, ꯑꯩꯒꯤ ꯈꯣꯡꯁꯦ ꯀꯣꯜꯂꯒ ꯀꯞꯄꯤꯅꯤꯅꯦ꯫ ꯏꯁ, ꯇꯥ ꯇꯣꯅꯥꯎꯁꯤꯗꯤ ꯌꯥꯝ ꯀꯟꯕ ꯖꯥꯠꯅꯤꯗꯅ꯫ ꯑꯩꯈꯣꯏ ꯈꯨꯟꯒꯤ ꯍꯦꯔꯣꯅꯤꯅꯦ꯫ ꯃꯥꯅꯤꯅꯦ, ꯇꯣꯅꯥꯎ ꯑꯩꯁꯦ ꯑꯩꯈꯣꯏ ꯈꯨꯜꯁꯤꯒꯤ ꯍꯦꯔꯣꯅꯤꯅꯦ꯫ ꯁꯛ ꯐꯖꯕꯗ, ꯊꯧꯅꯥ ꯂꯩꯕꯗ ꯇꯣꯅꯥꯎ ꯑꯩꯒꯤ ꯂꯝꯕꯥ ꯂꯩꯕ ꯅꯠꯇꯦꯅꯦ꯫ ꯑꯁ, ꯏꯆꯦ, ꯁ꯭ꯋꯥꯏꯁꯤꯗꯅꯦ ꯇꯣꯅꯥꯎꯒꯤ ꯋꯥꯊꯤ ꯇꯥꯔꯒ ꯑꯃꯨꯛ ꯂꯩꯔꯦ꯫ ꯂꯥꯛꯑꯣ, ꯆꯠꯂꯁꯤ꯫ ꯑꯣ, ꯇꯥ ꯊꯝꯕꯧ, ꯆꯦꯜꯂꯨ, ꯆꯦꯜꯂꯨ꯫ ꯏꯇꯩꯃ ꯊꯔꯣꯗꯣ ꯅꯨꯄꯥ ꯑꯃꯒ ꯄ꯭ꯔꯣꯒ꯭ꯔꯥꯝ ꯂꯩ ꯍꯥꯏꯗꯨꯅ ꯆꯦꯟꯈꯤꯕꯅꯤ꯫ ꯍꯥ? ꯀꯔꯤ ꯍꯥꯏꯕ? ꯊꯔꯣꯕꯨ ꯅꯨꯄꯥ ꯑꯃꯒ ꯄ꯭ꯔꯣꯒ꯭ꯔꯥꯝ ꯆꯠꯈꯤ ꯍꯥꯏꯕ? ꯆꯠꯈ꯭ꯔꯤꯅꯤꯅꯦ꯫ ꯑꯩꯈꯣꯏꯅꯒ ꯀꯧꯕ ꯈꯨꯝꯕꯖꯥꯠ ꯅꯠꯇꯦꯗ꯫ ꯉꯥꯅꯨ ꯃꯆꯥꯗꯧꯅꯅꯦ, ꯃꯅꯤꯡꯒꯗꯣ ꯇꯦꯛꯊꯣꯛꯂꯒꯅꯦ, ꯍꯥꯏ ꯍꯥꯏꯗꯨꯅ ꯆꯠꯈꯤꯕꯅꯤ꯫ ꯑꯗꯣ ꯇꯥ ꯊꯝꯕꯧꯗꯤ ꯀꯗꯥꯏꯗ ꯆꯠꯀꯦ ꯍꯥꯏꯔꯤꯅꯣ? ꯑꯣ, ꯄꯨꯄꯨ ꯇꯣꯝꯕꯅ ꯚꯨꯠ ꯐꯥꯔꯦ ꯍꯥꯏꯌꯦ꯫ ꯅꯍꯥꯟ ꯃꯈꯩ ꯑꯩꯉꯣꯟꯗ ꯃꯣꯏꯅ ꯐꯨꯈꯤꯕꯗꯨ ꯏꯈꯨꯠ ꯄꯦꯟꯅ ꯑꯃꯨꯛꯇ ꯐꯨꯍꯧꯒꯦ ꯇꯧꯕꯅꯤ꯫ ꯍꯩ, ꯚꯨꯠ ꯐꯥꯕꯗꯤ ꯇꯣꯅꯥꯎ ꯑꯣꯏꯅ ꯐꯥꯕꯅꯤꯅꯦ꯫ ꯇꯥꯅꯤꯡꯗꯦꯗ ꯇꯣꯅꯥꯎ, ꯄꯨꯄꯨ ꯇꯣꯝꯕꯅ ꯚꯨꯠ ꯐꯥꯏ ꯍꯥꯏꯕꯅꯤꯃꯤ ꯅꯪꯕꯣ꯫ ꯏꯌꯥ, ꯑꯩꯅ ꯐꯥꯕꯅꯤ ꯍꯥꯏꯔꯒ ꯅꯣꯏꯅ ꯑꯁꯨꯛ ꯌꯥꯝꯅ ꯄꯪꯉꯤꯁꯤ ꯀꯩꯒꯤꯅꯣ ꯍꯥ? ꯐꯩ ꯐꯩ, ꯅꯪꯅ ꯐꯥꯕ ꯑꯣꯏꯔꯝꯗ꯭ꯔꯗꯤ ꯅꯪ ꯆꯩ ꯆꯥꯗꯣꯏꯅꯤ ꯈꯪꯉꯨ꯫ ꯑꯩ ꯊꯔꯣ ꯊꯤꯕ ꯆꯠꯂꯦ꯫ ꯃꯁꯛꯁꯤꯒ ꯌꯦꯡꯉꯨꯅꯦꯁꯦ, ꯊꯝꯕꯧ ꯀꯥꯏꯅ꯫ ꯃꯤꯡꯗꯥꯁꯤꯒ ꯃꯁꯛꯁꯤꯒ ꯑꯣꯟꯊꯣꯛꯅꯁꯨ ꯆꯥꯟꯅꯔꯤꯅꯦꯁꯦ꯫ ꯀꯥꯟꯅꯗꯦ꯫ ꯍꯟꯗꯛꯀꯤ ꯚꯨꯠ ꯐꯥꯕꯒꯤ ꯃꯇꯥꯡꯁꯤ ꯑꯩꯅ ꯐꯥꯕꯅꯦ ꯍꯥꯏꯍꯧꯗꯕ ꯌꯥꯗꯦ꯫ ꯅꯠꯇ꯭ꯔꯗꯤ ꯈꯨꯟꯁꯤꯗ ꯂꯩꯕ ꯃꯤꯁꯤꯡꯁꯦ ꯑꯩꯉꯣꯟꯗ ꯌꯥꯝ ꯎꯁꯤꯠꯂꯣꯏꯗꯧꯔꯤ꯫ ꯍꯥꯏ ꯇꯣꯅꯥꯎ, ꯚꯨꯠꯇꯣ ꯅꯪꯅ ꯇꯥꯟꯕ ꯅꯠꯇꯦ, ꯄꯨꯄꯨ ꯇꯣꯝꯕꯅ ꯇꯥꯟꯕꯅꯤ ꯍꯥꯏꯔꯤꯁꯤꯗꯤ꯫ ꯀꯔꯤꯅꯣꯍꯦ, ꯏꯇꯩꯃ ꯆꯥꯎꯕꯤ? ꯚꯨꯠꯁꯤꯡꯗꯨ ꯑꯩꯅ ꯇꯥꯜꯂꯤ ꯀꯅꯥꯅ ꯍꯥꯏꯒꯦ? ꯅꯪꯅ ꯇꯥꯕ ꯑꯣꯟꯅꯕ ꯑꯣꯏꯔꯝꯅꯤ꯫ ꯑꯩ ꯍꯥꯏꯗꯦ, ꯑꯩ ꯍꯥꯏꯗꯦꯀꯣ꯫ ꯆꯤꯟ ꯌꯥ ꯀꯦꯟꯕ ꯋꯥ ꯑꯣꯟꯊꯣꯛ ꯑꯣꯟꯊꯣꯛꯄ꯫ ꯃꯁꯤ ꯀꯌꯥꯗ ꯃꯆꯤꯟ ꯊꯤꯔꯤꯅꯣꯅꯦꯁꯦ? ꯃꯁꯦ ꯃꯤ ꯈꯠꯅꯅꯕ ꯌꯥꯝꯅ ꯁꯤꯟꯕꯅꯤ꯫ ꯃꯁꯤ ꯐꯨꯖꯤꯜꯂꯨ꯫ ꯑꯗꯨꯒ ꯅꯪꯅ ꯊꯔꯣꯁꯦ ꯅꯨꯄꯥ ꯑꯃꯒ ꯎꯅꯩ ꯍꯥꯏꯔꯤꯅꯤꯅꯦ, ꯍꯥ? ꯃꯗꯨꯃꯗꯤ ꯐꯖꯅ ꯁꯦꯡꯉꯦꯍꯦ, ꯇꯥ ꯊꯝꯕꯧ꯫ ꯍꯥ? ꯀꯔꯤ ꯍꯥꯏꯕ? ꯍꯥꯏ, ꯃꯁꯤ ꯑꯃꯨꯛꯇ ꯐꯨ ꯍꯥꯏꯕꯅꯤ ꯅꯪꯕꯣ꯫ ꯑꯩ ꯃꯥꯒꯤ ꯋꯥꯉꯥꯡꯁꯤ ꯇꯥꯕꯗꯅꯦ ꯑꯩ ꯄ꯭ꯔꯣꯛ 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 ꯆꯥꯛꯑꯦꯕ ꯑꯩ꯫ ꯑꯣ, ꯇꯥ ꯊꯝꯕꯧ, ꯏꯇꯩꯃ ꯊꯔꯣꯗꯤ ꯅꯨꯄꯥ ꯀꯣꯏꯕꯅꯤ꯫ ꯑꯩꯅ ꯍꯥꯏꯔꯤꯁꯦ ꯑꯁꯦꯡꯕꯅꯤꯀꯣ, ꯍꯥꯏꯕꯤꯗꯦ ꯍꯥꯏꯅꯨꯍꯦ꯫ ꯐꯨꯖꯜꯂꯨ, ꯐꯨꯖꯜꯂꯨ꯫ ꯇꯣꯅꯥꯎꯗꯤ ꯁꯤꯗ ꯂꯩꯔꯦꯅꯦ꯫ ꯍꯩꯌꯥ! ꯑꯦ, ꯇꯣꯅꯥꯎ, ꯀꯔꯤꯅꯣ ꯅꯪꯅ ꯇꯧꯔꯤꯗꯨꯕꯨ, ꯍꯥ? ꯑꯦ, ꯅꯃꯥꯏ ꯅꯃꯤꯠꯀꯗꯨ ꯒ꯭ꯔꯤꯟ ꯀꯥꯔꯦꯅꯦ꯫ ꯀꯩꯗꯧꯔꯒꯦ, ꯍꯥ? ꯑꯁ, ꯃꯤꯠꯄꯥꯟꯀꯁꯤ ꯆꯣꯔꯣꯐꯣꯟ ꯃꯆꯨꯒ ꯑꯣꯏꯔꯗꯅ ꯑꯣꯟꯊꯣꯛꯅ ꯐꯖꯔꯦꯗꯀꯣ, ꯇꯣꯅꯥꯎ꯫ ꯑꯁ, ꯑꯌꯣ, ꯑꯁ, ꯇꯥ ꯊꯝꯕꯧꯅ ꯐꯖꯅ ꯁꯦꯠꯈ꯭ꯔꯦ, ꯇꯥ ꯈꯣꯏꯗꯨꯝ꯫ ꯑꯦ, ꯀꯔꯤꯅꯣ ꯍꯥꯏꯔꯤꯁꯤꯕꯣ? ꯅꯪ ꯑꯣꯏꯅ ꯆꯩ ꯆꯥꯔꯕꯣ? ꯑꯁ, ꯑꯌꯣ, ꯃꯥꯁꯨ ꯑꯗꯨꯝ ꯐꯖꯈ꯭ꯔꯕꯅꯤ꯫ ꯑꯩꯅꯅꯦ, ꯃꯥꯏ ꯁꯪꯕꯥꯟꯅꯕꯅꯤꯗꯅ, ꯃꯥꯅꯅꯦ, ꯁꯪꯕꯒꯤ ꯃꯊꯛꯇꯨꯗꯅꯦ, ꯃꯛꯄ ꯑꯃꯁꯨ ꯌꯥꯎꯔ ꯆꯠꯈ꯭ꯔꯕꯅꯤ꯫ ꯑꯗꯣ ꯀꯩꯗꯧꯔꯦ ꯍꯥꯏꯔꯤꯅꯣ? ꯄꯨꯄꯨ ꯇꯣꯝꯕꯗꯣ ꯐꯖꯅ ꯅꯩꯍꯧꯔꯦꯍꯦ꯫ ꯃꯥꯒꯤ ꯇꯨꯄꯤꯗꯣ ꯁꯥꯊꯤꯅ ꯃꯑꯣꯡ ꯇꯥꯏꯍꯦ, ꯇꯣꯅꯥꯎ꯫ ꯏꯪꯂꯤꯁ ꯐꯤꯂꯝꯒꯤ ꯀꯥꯎꯕꯣꯏꯒ ꯃꯥꯜꯂꯤꯅꯦ꯫ ꯍꯦꯔꯣꯗꯤ ꯃꯥꯅ ꯑꯣꯏꯅ ꯑꯣꯏꯈ꯭ꯔꯦꯕ, ꯇꯣꯅꯥꯎ꯫ ꯀꯔꯤꯅꯣꯅꯦ ꯍꯥꯏꯔꯤꯁꯤꯕꯨ, ꯇꯥ ꯈꯣꯏꯗꯨꯝ? ꯀꯗꯥꯏꯗꯒꯤ ꯇꯨꯄꯤꯅꯣ ꯃꯥꯅ ꯎꯞꯄꯤꯗꯨꯅ? ꯃꯗꯨꯒꯨꯝꯕ ꯀꯥꯎꯕꯣꯏꯒꯤ ꯐꯖꯕ ꯇꯨꯄꯤꯗꯨꯗꯤ ꯁꯛ ꯐꯖꯕ ꯇꯣꯅꯥꯎ ꯑꯩꯈꯣꯏꯒꯨꯝꯕꯅ ꯎꯞꯀꯗꯕꯅꯤꯅꯦ꯫ ꯍꯅꯨꯕ, ꯎꯟꯁꯥꯒ ꯏꯈꯨꯏ ꯈꯨꯏꯔꯕ, ꯍꯩꯕꯤ ꯑꯌꯥꯏꯕ ꯃꯥꯟꯕ ꯍꯅꯨꯕ ꯃꯥꯅ ꯎꯞꯀꯗꯕ ꯅꯠꯇꯦꯅꯦ꯫ ꯇꯥ ꯈꯣꯏꯗꯨꯝ, ꯂꯥꯛꯑꯣ, ꯃꯥꯒꯤ ꯇꯨꯄꯤꯗꯣ ꯌꯦꯡꯉꯨꯁꯤ꯫ ꯍꯩ, ꯇꯣꯅꯥꯎ, ꯉꯥꯏꯈꯣꯅꯦꯍꯦ꯫ ꯀꯔꯤ ꯃꯤꯅꯣꯅꯦ ꯁꯤꯕꯣ? ꯃꯥꯅ ꯉꯁꯥꯏ ꯆꯦꯟꯈ꯭ꯔꯤꯗꯨ ꯇꯣꯅꯥꯎ ꯀꯧꯕ ꯆꯠꯄꯖꯥꯠꯅꯤꯗꯅ꯫ ꯇꯣꯅꯥꯎ, ꯇꯨ, ꯄꯨꯄꯨ ꯇꯣꯝꯕꯒꯤ ꯇꯨꯄꯤꯁꯤ ꯌꯦꯡꯉꯨ ꯇꯨ꯫ ꯁꯥꯊꯤꯅ ꯃꯑꯣꯡ ꯇꯥꯕꯅꯤ ꯇꯨ꯫ ꯍꯣꯏꯅꯦ, ꯇꯥ ꯈꯣꯏꯗꯨꯝ, ꯇꯨꯄꯤꯁꯤ ꯐꯥꯎꯗꯤ ꯐꯖꯅ ꯅꯩꯔꯦꯍꯦ꯫ ꯃꯥꯅꯤꯅꯦ, ꯃꯁꯤꯒꯤ ꯇꯨꯄꯤꯁꯦ ꯑꯩꯒꯤ ꯇꯨꯄꯤꯅꯤꯅꯦ꯫ ꯑꯩꯅ ꯃꯪꯗ ꯍꯦꯛ ꯍꯦꯛ ꯎꯕ ꯇꯨꯄꯤꯗꯨꯅꯤꯅꯦ꯫ ꯑꯗꯣ ꯎꯞꯄꯤꯕ ꯃꯤꯁꯤꯗꯤ ꯁꯨꯡꯌꯥ ꯍꯦꯛ ꯌꯥꯗ꯭ꯔꯦ꯫ ꯇꯨꯄꯤꯁꯤꯒꯤ ꯃꯒꯨꯟ ꯂꯣꯏꯅ ꯃꯥꯡꯉꯦ ꯍꯥꯏꯕ꯫ ꯀꯌꯥꯗ ꯑꯣꯛꯇ꯭ꯔꯤꯕ ꯑꯉꯥꯡꯅꯣꯅꯦ ꯃꯁꯤꯕꯣ? ꯑꯣ, ꯄꯨꯄꯨ ꯇꯣꯝꯕ, ꯇꯨꯄꯤꯗꯣ ꯃꯄꯨ ꯑꯣꯟꯅꯔꯦ꯫ ꯃꯗꯨ ꯑꯩꯒꯤ ꯇꯨꯄꯤꯅꯦ꯫ ꯃꯄꯨꯗ ꯄꯤꯊꯣꯔꯛꯑꯣ꯫ ꯆꯩ ꯆꯥꯅꯤꯗ ꯇꯣꯅꯥꯎ, ꯑꯩꯅ ꯎꯞꯄꯤꯕ ꯇꯨꯄꯤꯁꯤ ꯅꯪꯒꯤꯅꯤ ꯀꯅꯥꯅ ꯍꯥꯏꯔꯤꯕ? ꯍꯥ? ꯃꯗꯨꯒꯤ ꯇꯨꯄꯤꯗꯨ ꯑꯩꯅ ꯃꯪꯗ ꯍꯦꯛ ꯍꯦꯛ ꯎꯞꯄ ꯇꯨꯄꯤꯗꯨꯅꯤꯅꯦ꯫ ꯑꯩꯅ ꯃꯪꯗ ꯎꯞꯄꯅꯤꯅ ꯑꯩꯒꯤ ꯑꯣꯏꯕ ꯇꯥꯕ꯫ ꯀꯗꯥꯏ? ꯇꯨꯄꯤꯗꯨ ꯄꯤꯔꯛꯑꯣ꯫ ꯇꯥ ꯈꯣꯏꯗꯣꯝ, ꯄꯨꯄꯨ ꯇꯣꯝꯕꯒꯤ ꯍꯥꯃꯦꯡꯁꯤꯗꯤ ꯅꯪꯒ ꯅꯆꯤꯟ ꯅꯅꯥꯎ ꯑꯣꯏꯔꯝꯗꯧ ꯃꯥꯜꯂꯤ꯫ ꯅꯨꯡꯁꯤꯠ ꯌꯥꯝꯅ ꯀꯥꯝꯃꯤꯅꯦ꯫ ꯅꯣꯏ ꯑꯅꯤ ꯅꯆꯤꯟ ꯅꯅꯥꯎ ꯑꯣꯏꯔꯗꯤ ꯅꯣꯏꯒꯤ ꯁꯥꯒꯩꯗꯤ ꯅꯨꯡꯁꯤꯠ ꯀꯥꯝꯕꯝ ꯀꯧꯕ ꯌꯥꯔꯅꯤ꯫ ꯇꯣꯅꯥꯎ! ꯍꯥꯏ, ꯄꯨꯄꯨ ꯇꯣꯝꯕ, ꯑꯩꯒꯤ ꯇꯨꯄꯤꯗꯨ ꯄꯤꯔꯛꯑꯣ ꯍꯥꯏꯕ꯫ ꯅꯪꯅ ꯑꯩꯒꯤ ꯇꯨꯄꯤꯗꯨ ꯀꯩꯗꯧꯕꯒꯤ ꯍꯨꯔꯥꯜꯂꯤꯅꯣ ꯍꯥꯏꯕ? ꯅꯪ ꯉꯁꯥꯏꯗꯒꯤ ꯌꯦꯡꯒꯦ ꯍꯥꯏꯗꯨꯅ ꯌꯦꯡꯕꯅꯤ꯫ ꯅꯪ ꯑꯩꯒꯤ ꯈꯣꯡꯄꯥꯛꯁꯦ ꯁꯤ ꯆꯥꯗꯕ ꯌꯥꯔꯔꯣꯏ꯫ ꯏꯁ, ꯃꯑꯣꯡ ꯑꯃꯅꯤꯅꯦꯍꯦ꯫ ꯑꯌꯣ! ꯑꯌꯣ! ꯄꯨꯄꯨ ꯇꯣꯝꯕ, ꯐꯥꯒꯤ ꯇꯧꯕꯅꯦꯃꯤ꯫ ꯑꯌꯣ, ꯍꯣꯏꯕ, ꯑꯩ ꯁꯤꯔꯦ꯫ ꯐꯥꯒꯤ ꯇꯧꯕꯅꯦ꯫ ꯑꯌꯣ! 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 ꯑꯌꯣ, ꯏꯃꯥ! ꯑꯣ, ꯏꯃꯥ! ꯑꯩ ꯁꯤꯔꯦ! ꯑꯩꯗꯤ ꯌꯥꯎꯖꯗꯦꯀꯣ꯫